ꯃꯈꯥꯗꯒꯤ ꯂꯥꯛꯄꯅꯤꯀꯣ ꯃꯌꯥꯝ ꯑꯗꯨꯒ ꯂꯝꯕꯤꯁꯤꯅ ꯃꯈꯥꯗ ꯂꯩ ꯌꯥꯝ ꯋꯥꯡꯉꯦꯕ ꯀꯦꯃꯦꯔꯥꯗꯗꯤ ꯋꯥꯡꯕ ꯃꯥꯟꯗꯕ ꯋꯥꯅꯦꯕ ꯌꯥꯝ ꯋꯥꯡꯉꯤ ꯌꯥꯝꯅ ꯍꯥꯏꯠ ꯑꯣꯏ ꯑꯗꯨꯒ ꯁꯤꯁꯨ ꯍꯥꯟꯅ ꯀꯛꯈ꯭ꯔꯕꯅꯦ ꯑꯗꯣ ꯍꯥꯏꯠ ꯑꯣꯏꯃꯟꯕꯒꯤ ꯑꯃꯨꯛꯀ ꯃꯊꯛꯇ ꯆꯠꯂꯒ ꯁꯤꯒꯤ ꯍꯥꯏꯠꯁꯤꯡꯁꯦ ꯀꯛꯑꯒ ꯁꯤ ꯆꯠꯀꯗꯕꯅꯦꯕ ꯍꯜꯂꯣ 이친구 ꯃꯌꯥꯝ ꯉꯁꯤꯁꯨ 이친 이나오기 ꯃꯐꯝꯗ ꯑꯅꯧꯕ ꯇꯣꯄꯤꯛ ꯑꯃ ꯄꯨꯗꯨꯅ ꯂꯥꯛꯆꯔꯤ ꯉꯁꯤꯒꯤ ꯇꯣꯄꯤꯛꯁꯤꯅꯀꯣ ꯃꯌꯥꯝ ꯑꯩꯒꯤ ꯃꯦꯁꯤꯟ ꯑꯗꯨꯒ ꯑꯩꯒ ꯇꯣꯞꯇ ꯂꯋꯥꯏ ꯃꯣꯇꯣꯔꯁꯦ ꯆꯠꯀꯅꯦꯕ ꯍꯥꯏꯕꯗꯤ ꯅꯨꯡꯁꯦ ꯋꯥꯡꯃꯟꯕꯒꯤ ꯃꯊꯛꯇꯒꯤ ꯁ꯭ꯇꯦꯞ ꯕꯥꯏ ꯁ꯭ꯇꯦꯞ ꯀꯛꯑ ꯂꯥꯛꯄꯅꯦꯕ ꯑꯗꯨ ꯃꯊꯛꯇꯁꯦ ꯑꯩꯈꯣꯏꯅ ꯂꯝꯕꯤ ꯁꯦꯝꯕ ꯃꯇꯝꯗ ꯅꯨꯡ ꯊꯣꯛꯈ꯭ꯔꯕ ꯍꯥꯏꯕ ꯇꯥꯔꯦ ꯅꯨꯡ ꯊꯣꯛꯈ꯭ꯔꯕꯅꯤ나 ꯕꯛꯀꯦꯠꯅꯁꯨ ꯉꯝꯗꯦ ꯑꯗꯨꯅ ꯑꯩꯒꯤ ꯃꯦꯁꯤꯟ ꯆꯠꯂꯒ ꯅꯨꯡꯁꯤꯡꯗꯣ ꯀꯥꯞꯇꯣꯏꯅꯦꯕ ꯂꯝꯕꯤꯗꯣ ꯄꯥꯈꯠꯂꯒꯅꯦꯕ ꯍꯥꯏꯗꯤ ꯐꯥꯎꯗꯣꯏꯁꯦ ꯃꯊꯛꯀꯤ ꯁ꯭ꯇꯦꯞꯁꯦ ꯔꯤꯛꯁ ꯑꯣꯏꯕꯒꯤ ꯑꯗꯨꯅ ꯔꯤꯛꯁꯁꯦ ꯌꯥꯝ ꯂꯧꯅꯤꯡꯗꯦ ꯃꯌꯥꯝ ꯑꯗꯨꯅ ꯅꯨꯡꯒꯤ ꯊꯕꯛ ꯇꯧꯕ ꯍꯥꯏꯕꯁꯤꯗꯤ ꯒ꯭ꯌꯥꯟ ꯇꯥꯅ ꯆꯦꯛꯁꯤꯟꯅ ꯇꯧꯅ ꯐꯩꯌꯦ ꯔꯤꯛꯁ ꯑꯣꯏꯗꯕꯤꯗ ꯑꯗꯨꯅ ꯃꯊꯛꯀꯤ ꯂꯝꯕꯤꯁꯤ ꯁꯦꯝꯃꯒ ꯄꯥꯈꯠꯂꯒ ꯃꯊꯛꯇꯒꯤ ꯗꯥꯎꯟ ꯕꯥꯏ ꯗꯥꯎꯟ ꯀꯨꯝꯃꯛꯀꯅꯦꯕ ꯑꯗꯨ ꯌꯦꯡꯃꯤꯟꯅꯁꯤ ꯃꯌꯥꯝ ꯃꯊꯛꯇ ꯀꯥꯈꯠꯂꯒ ꯅꯨꯡ ꯀꯥꯞꯄ ꯌꯥꯕꯁꯤꯡꯁꯨ ꯀꯥꯞꯁꯤ ꯑꯗꯨꯒ ꯌꯦꯡꯃꯤꯟꯅꯁꯤ ꯃꯤꯄꯨꯝ ꯈꯨꯗꯤꯡꯃꯛꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯌꯨ ꯑꯗꯨꯒ ꯍꯧꯕꯗꯒꯤꯅ ꯂꯣꯏꯕ ꯃꯤꯌꯥꯝꯅ ꯑꯩꯒꯤ ꯚꯤꯗꯤꯑꯣꯁꯦ ꯄꯨꯝꯅꯃꯛ ꯌꯦꯡꯕꯤꯌꯨꯀꯣ ꯃꯌꯥꯝ ꯑꯩꯒꯤ ꯃꯃꯥꯡꯒꯤ ꯚ꯭ꯌꯨꯁꯀꯤ ꯃꯤꯡꯖꯦꯟꯁꯦ ꯌꯥꯝ ꯃꯨꯠꯃꯜꯂꯦ ꯃꯌꯥꯝ ꯍꯥꯏꯕꯗꯤ ꯏꯁꯤꯡꯗꯤ ꯀꯥꯞꯄ ꯌꯥꯗ꯭ꯔꯦ ꯃꯣꯇꯣꯔꯁꯦ ꯈꯔ ꯁꯣꯏꯕꯒꯤꯀꯣ ꯃꯌꯥꯝ ꯑꯗꯨ ꯃꯤꯡꯖꯦꯟꯁꯦ ꯌꯥꯝ ꯃꯨꯠꯃꯜꯂꯦ ꯃꯅꯨꯡꯗꯒꯤꯗꯤ ꯑꯃꯨꯛ ꯎꯗ꯭ꯔꯦꯕ ꯄꯣꯠꯁꯦ ꯃꯌꯦꯛ ꯀꯌꯥ ꯁꯦꯡꯗꯦꯕ ꯍꯧꯖꯤꯛ ꯋꯥꯏꯄꯔ ꯊꯥꯅ ꯂꯩꯔꯦ ꯑꯩꯅ ꯏꯁꯤꯡꯁꯤ ꯁꯨꯡꯋꯥ ꯋꯥꯠꯇ꯭ꯔꯦ ꯕꯁ बस 제가 가 자신제 못만박이 우드려버리네 사무 아마 쌈버가 짭만해 그러면 사무 아마 쌈버 짭만해 그리스 카프르게 나랑도 벗어난 그리스 카프래 아드나시 민전시 벗어나 짬벌러가 아하게 맞다 가능해 떨어지고 그러면 양 왕이 뭐 홈세 Obviously ma'am ay walkie-talkie siya atang da kaureba aduga driver amana phone to ring da live re buko walkie-talkie pura cha doina walkie-talkie siya ma'am yam mathong dai ko ma'am yam na mathong dai yam na important ni abidi top da thabak suru gadi sigi walkie-talkie siya yam na khane maram di matide nung ta re khallo achoba group koiba aduga makhada gai la pata adi Kem to mangam da bahar tara. Airus khang da banina u da banina aduna mahadigi amka hire kareba. Aduna hoki to kisi men ne. Okay ma'am, I was using masaka ba re? Obviously ma'am, I was using top ta yore. Aduga lambi su yam na up oy. Makadigi lapni ko ma'am. Aduga lambi sina makadali. Yam wangeba cameradadi wangba mandwa neba. Yam wangi yam na height oy. अदुगा सिसु हाना कखरबने तो हाइट ओइमनबगी अमुगा मथक्ता चटलगा सिगी हाइट सिंगसे कआगा से चटकदबनेबा अदुगा तप तपना डाउन से कुमगदबनेबको अदुना सिसे यामना हाइट ओइमनबगी यादबा कचिंगसु कचिंग मैम छिए अदुगा सिगी लंबिसु याम थिना पिए अद पिकपनिना सिगी नुंगसे कआगा मथंग तौरगा तप तपना दुम चटपा तारे यामना हाइट ओये यामना रिक्स ओये अदुना
ꯊꯕꯛꯁꯦ ꯌꯥꯝꯅ ꯀꯦꯌꯔꯐꯨꯜ ꯑꯣꯏꯅ ꯇꯧꯗꯗꯤ ꯌꯥꯔꯣꯏ ꯑꯗꯣ ꯌꯦꯡꯃꯤꯟꯅꯁꯤ ꯃꯌꯥꯝ ꯁꯤ ꯂꯝꯕꯤ ꯈꯔ ꯀꯛꯄꯁꯦ ꯃꯌꯥꯝꯗꯁꯨ ꯈꯔ ꯌꯦꯡꯍꯟꯖꯒꯦ ꯃꯌꯥꯝꯅꯁꯨ ꯆꯦꯅꯦꯜꯁꯤꯕꯨ ꯁꯞꯄꯣꯔꯠ ꯇꯧꯕꯤꯌꯨ